ꯁꯠꯇꯕꯗꯤ ꯌꯥꯗ꯭ꯔꯕ ꯌꯥꯁꯦ꯫ ꯑꯗꯨꯒ ꯑꯗꯨꯝ ꯄꯣꯝꯃꯁꯨ ꯊꯝꯖꯟꯕ ꯃꯣꯏꯁꯦ, ꯍꯤꯗꯥꯛ ꯆꯥꯁꯜꯂꯒ ꯁꯠꯂꯨꯕꯗ ꯀꯦꯟꯁꯔ ꯇꯥꯏ ꯍꯥꯏꯔꯤ, ꯁꯤ ꯍꯥꯏꯔꯤ, ꯅꯠꯇ꯭ꯔꯒ ꯑꯗꯨꯅꯤ ꯍꯥꯏꯅ ꯁꯨꯃꯥꯏꯅ ꯃꯌꯥꯝ ꯑꯃ ꯋꯥꯈꯜꯁꯦ ꯍꯥꯏꯗꯤ ꯂꯥꯟꯅ ꯈꯜꯂꯒꯀꯣ, ꯃꯁꯥꯒꯤ ꯑꯅꯥꯕꯗꯣ ꯐꯨꯝꯖꯜꯂꯒ ꯊꯝꯕ, ꯁꯨꯝꯕ ꯃꯌꯥꯝ ꯂꯩꯔꯤ꯫ ꯑꯗꯨꯅ ꯑꯣꯔꯦꯜ ꯀꯦꯟꯁꯔꯁꯤꯗ ꯇꯣꯕꯦꯀꯣ ꯁꯤꯖꯤꯟꯅꯕꯁꯤꯅ ꯑꯗꯨꯛꯀꯤ ꯃꯇꯤꯛ ꯃꯇꯦꯡ ꯄꯥꯡꯉꯦꯕ꯫ ꯑꯩꯈꯣꯏꯅ ꯅꯤꯁꯥ ꯑꯃ ꯆꯥꯕ ꯃꯇꯝꯗ ꯑꯦꯗꯤꯛꯁꯟ ꯂꯩꯔꯤꯁꯦ ꯀꯩꯒꯤꯅꯣ ꯍꯥꯏ ꯀꯥꯟꯗ ꯁꯤꯒꯤ ꯅꯤꯀꯣꯇꯤꯟꯁꯦ ꯌꯥꯎꯕꯒꯤꯅꯦꯕ꯫ ꯅꯤꯀꯣꯇꯤꯟꯁꯤꯅ ꯗꯥꯏꯔꯦꯛ ꯅꯔꯚꯁ ꯁꯤꯁꯇꯦꯝꯗ ꯏꯐꯦꯛ ꯇꯧꯋꯦꯕ꯫ ꯅꯔꯚꯁ ꯁꯤꯁꯇꯦꯝꯗ ꯁꯦꯜꯁꯤꯗꯀꯣ, ꯗꯥꯏꯔꯦꯛ ꯕ꯭ꯔꯦꯟꯁꯤꯗ ꯃꯥ ꯄꯥꯟꯍꯜꯂꯦ꯫ ꯅꯝꯕꯔ 4 ꯆꯥꯕ ꯃꯤ ꯍꯥꯏꯔꯣ, ꯁꯝꯅ ꯍꯥꯏꯔꯀꯥꯟꯗ ꯃꯣꯏꯁꯨ ꯅꯔꯚꯁ ꯁꯤꯁꯇꯦꯝꯗ ꯑꯦꯇꯦꯛ ꯇꯧꯔꯤꯅꯤ꯫ ꯃꯌꯥꯁꯦ ꯍꯦꯛ ꯍꯨꯕ ꯍꯧꯔꯛꯄꯗꯒꯤꯗꯤ ꯃꯃꯥꯁꯤꯡꯁꯤꯅ ꯀ꯭ꯂꯤꯟꯖꯤꯡ ꯇꯧꯕꯤꯒꯗꯧꯅꯤ꯫ ꯀꯔꯤ ꯃꯦꯊꯠꯅ ꯕ꯭ꯔꯁ ꯇꯧꯗ꯭ꯔꯃꯛꯁꯨ ꯑꯩꯈꯣꯏꯒꯤ ꯐꯤꯒꯨꯝꯕ ꯑꯃꯣꯟꯕ, ꯀꯣꯇꯟ ꯅꯠꯇ꯭ꯔꯒ ꯑꯃꯣꯟꯕ ꯄꯣꯠꯁꯛ ꯑꯃ ꯄꯥꯏꯔꯒ ꯃꯥꯒꯤ ꯃꯌꯥꯁꯦ ꯇꯩꯊꯣꯛꯄꯤꯒꯗꯧꯅꯦꯕ꯫ ꯇꯨꯝꯃꯝꯗꯥꯏꯗ ꯑꯣꯏꯒꯦꯔꯥ, ꯃꯥꯒꯤ ꯆꯥꯕ ꯊꯛꯄ ꯄꯟꯕ ꯍꯦꯛ ꯎꯕ ꯂꯩꯗꯅꯀꯣ, ꯑꯗꯨꯒꯨꯝꯕꯁꯤꯡꯗꯣ ꯐꯖꯅ ꯁꯦꯡꯗꯣꯛꯄꯤꯕ, ꯏꯁꯤꯡ ꯇꯣꯏꯅ ꯇꯦꯡꯊꯣꯛꯍꯟꯕ, ꯍꯥꯏꯕꯗꯤ ꯑꯃꯣꯠꯄ ꯂꯩꯖꯟꯍꯟꯗꯕ꯫ ꯃꯔꯨꯑꯣꯏꯅ ꯇꯨꯝꯃꯝꯗꯥꯏꯗ ꯇꯧꯕꯤꯔꯝꯒꯗꯧꯅꯦꯕ꯫ ꯇꯨꯝꯃꯝꯗꯥꯏ ꯃꯇꯝꯁꯤꯗ ꯌꯥꯁꯤꯗ ꯂꯣꯏꯅ ꯁꯦꯡꯗꯣꯛꯄꯤꯈ꯭ꯔꯕ, ꯀꯩꯗꯧꯅꯨꯡꯗ ꯍꯥꯏꯗꯤ ꯑꯩꯈꯣꯏꯒꯤ ꯀꯩꯅꯣꯒꯤ ꯀꯦꯔꯤꯁꯀꯤ ꯄ꯭ꯔꯣꯕ꯭ꯂꯦꯝꯁꯦ, ꯇꯤꯟ ꯆꯥꯕꯒꯤ ꯄ꯭ꯔꯣꯕ꯭ꯂꯦꯝꯁꯦ ꯐꯅ ꯌꯥꯝꯅ ꯁꯣꯜꯕ ꯇꯧ꯫ ꯂꯤꯂꯣꯡ ꯕꯨꯂꯦꯇꯤꯟ ꯃꯤꯠꯌꯦꯡ ꯇꯥꯕꯤꯔꯤꯕ ꯈꯨꯗꯤꯡꯃꯛꯄꯨ ꯇꯔꯥꯝꯅ ꯑꯣꯛꯆꯔꯤ꯫ ꯉꯁꯤ ꯑꯩꯈꯣꯏ ꯂꯤꯂꯣꯡ ꯕꯨꯂꯦꯇꯤꯟ ꯇꯤꯝꯅ ꯎꯅꯖꯒꯗꯕ ꯑꯁꯤ DP Dental and Aesthetic Studio, a multi speciality clinic ꯑꯁꯤꯗ ꯄꯨꯔꯤꯕ ꯗꯣꯛꯇꯔ DP ꯔꯥꯃꯤꯖꯥꯟ ꯃꯍꯥꯛꯀ ꯎꯅꯖꯕꯒꯤ ꯇꯥꯟꯖꯥ ꯑꯗꯨ ꯂꯧꯖꯒꯦ꯫ ꯗꯣꯛꯇꯔꯒꯤ ꯕꯥꯏꯑꯣꯗꯥꯇꯥꯗꯣ ꯑꯝꯇꯪ ꯍꯥꯏꯗꯤ ꯃꯌꯥꯝꯗ ꯑꯦꯋꯥꯔ ꯑꯣꯏꯅꯕ ꯑꯝꯇ ꯊꯝꯕꯤꯌꯨ꯫ ꯑꯍꯥꯟꯕꯃꯛꯇ ꯑꯩꯍꯥꯛꯀꯤ ꯃꯥꯏꯀꯩꯗꯒꯤ ꯂꯤꯂꯣꯡ ꯕꯨꯂꯦꯇꯤꯟꯕꯨꯁꯨ ꯊꯥꯒꯠꯄ ꯐꯣꯡꯗꯣꯛꯆꯔꯤ꯫ ꯑꯩꯒꯤ ꯃꯤꯡꯁꯦ DP ꯔꯥꯃꯤꯖꯥꯟ, ꯑꯗꯨꯝ ꯃꯤꯅꯁꯨ ꯑꯗꯨꯝ ꯍꯥꯏꯐꯦꯠꯄꯨꯗꯤ ꯈꯪꯅꯔꯦ꯫ ꯑꯗꯨꯒ ꯔꯤꯝꯁꯇ ꯑꯩꯁꯦ ꯒ꯭ꯔꯦꯖꯨꯋꯦꯠ ꯂꯣꯏꯔꯛꯄꯅꯤ, ꯗꯦꯟꯇꯦꯜ ꯁꯔꯖꯟ ꯑꯣꯏꯅ ꯍꯧꯖꯤꯛ ꯁꯤꯗ ꯂꯩꯔꯤ꯫ DP dental and ꯑꯦꯁꯊꯦꯇꯤꯛꯁꯤꯗ ꯑꯗꯨꯝ ꯑꯩ ꯀꯟꯁꯜꯇꯦꯟ ꯑꯣꯏꯅ ꯂꯩꯕꯅꯤ꯫ ꯑꯗꯣ ꯍꯧꯖꯤꯛ ꯍꯧꯖꯤꯛ ꯃꯌꯥꯝꯒꯤ ꯁꯃꯥꯖꯀꯤ ꯃꯇꯦꯡ ꯇꯧꯔꯒ ꯂꯩꯔꯤ꯫ ꯑꯁꯤꯅꯤ꯫ ꯑꯗꯣ ꯗꯣꯛꯇꯔꯅ ꯃꯐꯝ ꯑꯁꯤꯗ ꯄꯤꯔꯤꯕ ꯁ꯭ꯄꯦꯁꯦꯜ ꯐꯦꯁꯤꯂꯤꯇꯤꯁꯁꯦ ꯀꯔꯤ ꯀꯔꯤꯅꯣ ꯍꯥꯏꯕꯗꯨꯁꯨ ꯊꯝꯕꯤꯌꯨ꯫ ꯐꯦꯁꯤꯂꯤꯇꯤꯁꯁꯤ ꯑꯩ ꯑꯗꯨꯝ ꯈꯔ ꯃꯤꯌꯥꯝꯒꯤ ꯃꯔꯨꯑꯣꯏꯅ ꯃꯇꯦꯡ ꯄꯥꯡꯕꯒꯤ, ꯑꯩꯗꯤ ꯆꯦꯔꯤꯇꯤꯗ, ꯃꯣꯇꯣꯁꯦ ꯆꯦꯔꯤꯇꯤꯅꯦꯕ ꯑꯩꯒꯤ ꯑꯣꯏꯅ, ꯃꯔꯨꯑꯣꯏꯅ ꯃꯤꯅ ꯇꯧꯔꯤꯕ, ꯍꯥꯏꯗꯤ ꯗꯦꯟꯇꯦꯜꯒꯤꯁꯤ ꯃꯤ ꯇ꯭ꯔꯤꯠꯃꯦꯟꯁꯤ ꯄꯩꯁꯥ ꯌꯥꯝ ꯆꯪꯉꯤ, ꯑꯗꯨꯅꯤ ꯑꯗꯥꯅꯤ ꯑꯗꯨꯝ ꯍꯥꯏꯌꯦꯕꯀꯣ꯫ ꯑꯗꯣ ꯃꯔꯨꯑꯣꯏꯅ ꯑꯩꯒꯤ ꯁꯥꯏꯠꯇꯒꯤꯁꯨ ꯉꯝꯕ, ꯑꯩꯒꯤꯗꯁꯨ ꯑꯩꯅ ꯉꯝꯖꯕ ꯄ꯭ꯔꯖꯥꯁꯤꯡꯒꯤ ꯈꯜꯂꯒ, ꯂꯩꯇ ꯂꯥꯏꯔꯁꯤꯡꯒꯤ ꯈꯜꯂꯒ ꯐꯦꯁꯤꯂꯤꯇꯤꯁ ꯈꯔ ꯄꯤꯔꯤ꯫ ꯃꯔꯨꯑꯣꯏꯅ ꯑꯍꯜ ꯂꯃꯟ ꯁꯣꯟꯕꯁꯤꯡ ꯂꯩꯗꯅꯀꯣ, ꯁ꯭ꯇ꯭ꯔꯣꯛ ꯇꯧꯔꯒ ꯂꯩꯕ, ꯑꯗꯨꯒꯨꯝꯕꯁꯤꯡꯗꯣ ꯑꯩ ꯌꯨꯝꯗ ꯆꯠꯂꯒ ꯂꯥꯏꯌꯦꯡꯕꯒꯤ ꯀꯩꯅꯣꯁꯨ ꯂꯩꯖꯩ ꯑꯩꯉꯣꯟꯗ꯫ ꯑꯗꯒꯤ ꯍꯦꯜꯊ ꯀꯥꯔꯗ ꯄꯥꯏꯕꯁꯤꯡ ꯂꯩꯗꯅꯀꯣ, ꯑꯗꯨꯒꯤꯁꯨ ꯑꯩꯅ ꯇ꯭ꯔꯤꯠꯃꯦꯟꯁꯦ 30% ꯑꯗꯨꯝ ꯑꯣꯐ ꯇꯧꯋꯦꯕ꯫ ꯑꯗꯨꯒ ꯃꯔꯨꯑꯣꯏꯅ ꯁ꯭ꯇꯨꯗꯦꯟꯁꯤꯡꯁꯨ, ꯁ꯭ꯇꯨꯗꯦꯟ ꯂꯩꯔꯤꯕ ꯍꯥꯏꯗꯤ ꯀ꯭ꯂꯥꯁ 12 ꯐꯥꯎꯒꯤ ꯇꯝꯃꯤꯕ ꯑꯉꯥꯡꯁꯤꯡꯁꯦ, ꯁꯤꯁꯤꯗꯁꯨ ꯑꯩ ꯑꯗꯨꯝ ꯑꯩꯈꯣꯏꯒꯤ ꯑꯣꯐꯔ ꯈꯔ ꯂꯩꯖꯩ꯫ ꯁꯤꯁꯤꯡꯁꯦ ꯄꯤ꯫ ꯑꯗꯨꯒ ꯑꯍꯜ ꯂꯃꯟ, ꯂꯨꯈ꯭ꯔꯥꯕꯤ, ꯋꯤꯗꯣꯁꯤꯡ ꯍꯥꯏꯕ ꯇꯥꯔꯦ, ꯅꯨꯄꯤꯒꯤꯀꯣ, ꯁꯤꯗꯁꯨ ꯑꯩꯅ ꯃꯐꯝ ꯑꯁꯤꯗ ꯑꯗꯨꯛꯀꯤ ꯃꯇꯤꯛ ꯍꯥꯏꯗꯤ ꯈꯨꯗꯣꯡꯆꯥꯕ ꯑꯗꯨ ꯄꯤꯔꯦ ꯍꯥꯏꯕꯅꯤ꯫ ꯍꯣꯏ꯫ ꯑꯗꯣ ꯗꯣꯛꯇꯔ, ꯑꯩꯅ ꯍꯪꯖꯅꯤꯡꯕꯁꯦ, ꯑꯩꯈꯣꯏꯒꯤ ꯂꯤꯂꯣꯡ ꯕꯨꯂꯦꯇꯤꯟ ꯚꯤꯗꯤꯑꯣ ꯌꯦꯡꯕꯤꯔꯤꯕ ꯚꯤꯌꯨꯋꯔꯁꯤꯡꯗ ꯑꯩꯈꯣꯏꯒꯤ ꯁꯥꯏꯠꯇꯒꯤ ꯂꯥꯛꯄ ꯇꯥꯔꯒꯗꯤ ꯄꯥꯔꯁꯦꯟꯇꯦꯖꯁꯦ ꯀꯌꯥꯃꯨꯛꯀꯤ ꯆꯥꯡꯗ ꯗꯤꯁꯀꯥꯎꯟ ꯄꯤꯕꯤꯒꯗꯒꯦ ꯍꯥꯏꯕꯗꯨꯁꯨ ꯊꯝꯕꯤꯌꯨ꯫ ꯂꯤꯂꯣꯡ ꯕꯨꯂꯦꯇꯤꯟ ꯁꯤ ꯌꯦꯡꯉꯒ ꯑꯁꯦꯡꯕ ꯍꯥꯏꯗꯤ ꯁꯤ ꯌꯦꯡꯉꯁꯨ ꯅꯠꯇ꯭ꯔꯒ ꯑꯗꯨꯝ, ꯍꯣꯏ, ꯁꯤ ꯌꯦꯡꯉꯒ ꯃꯔꯨ ꯑꯣꯏꯅ ꯂꯥꯛꯄ ꯍꯥꯏꯇꯥꯔꯦ꯫ ꯑꯩꯈꯣꯏ ꯂꯤꯂꯣꯡ ꯕꯨꯂꯦꯇꯤꯟꯗꯩ ꯈꯪꯕꯅꯤ, ꯅꯈꯣꯏꯅ ꯃꯦꯁꯦꯖ ꯑꯃꯗꯤ ꯃꯌꯥꯝꯗ ꯈꯪꯍꯟꯕ ꯑꯃꯗꯤ ꯑꯣꯏꯗꯣꯔꯦꯗꯅꯀꯣ, ꯃꯤꯗꯤꯌꯥꯅꯤꯅ꯫ ꯑꯗꯨꯅ ꯅꯣꯏꯒꯤ ꯁꯥꯏꯠꯇꯒꯤ ꯑꯩꯅ 30% ꯄꯤꯒꯅꯤ ꯑꯃꯨꯛ ꯗꯤꯁꯀꯥꯎꯟ ꯑꯣꯏꯅ ꯅꯣꯏꯒꯤ ꯑꯣꯏꯅ꯫ Thank you. ꯌꯥꯝ ꯅꯨꯡꯉꯥꯏꯖꯩ꯫ ꯑꯩꯈꯣꯏ ꯂꯤꯂꯣꯡ ꯕꯨꯂꯦꯇꯤꯟꯒꯤ ꯃꯤꯡ ꯄꯟꯕꯤꯔꯒꯗꯤ 30% ꯗꯤꯁꯀꯥꯎꯟ ꯊꯝꯕꯤꯒꯅꯤ ꯍꯥꯏꯕꯗꯨꯅꯤ ꯗꯣꯛꯇꯔꯅ ꯊꯝꯕꯤꯔꯤꯕꯁꯤ꯫ ꯑꯩꯈꯣꯏꯒꯤ ꯃꯥꯏꯀꯩꯗꯒꯤꯁꯨ ꯌꯥꯝꯅ ꯅꯨꯡꯉꯥꯏꯕ ꯑꯗꯨ ꯐꯣꯡꯗꯣꯛꯆꯔꯤ꯫ ꯃꯐꯝ ꯑꯁꯤꯗ ꯄꯤꯔꯤꯕ ꯁꯔꯚꯤꯁꯁꯤ ꯀꯔꯤ ꯀꯔꯤ ꯑꯣꯏꯗꯣꯏꯅꯣ, ꯃꯦꯗꯥꯝ? ꯁꯤꯗ ꯐꯦꯁꯤꯂꯤꯇꯤꯁ ꯍꯥꯏꯔꯒꯗꯤ ꯐꯦꯁꯤꯂꯤꯇꯤꯁ ꯂꯣꯏꯅ ꯂꯩꯔꯦ꯫ ꯌꯥꯒꯤ ꯇ꯭ꯔꯤꯠꯃꯦꯟꯒꯤ ꯃꯇꯥꯡꯗ ꯇ꯭ꯔꯤꯠꯃꯦꯟ ꯃꯈꯜ ꯈꯨꯗꯤꯡꯃꯛ ꯌꯦꯡꯉꯦ꯫ ꯃꯔꯨꯑꯣꯏꯅ ꯆꯥꯎꯔꯥꯛꯄ ꯍꯥꯏꯔꯀꯥꯟꯗ ꯃꯤ ꯑꯌꯥꯝꯕꯅ ꯕ꯭ꯔꯦꯁꯦꯁ ꯐꯥꯕ꯭ꯔꯥ ꯍꯪꯉꯦ꯫ ꯁꯤꯁꯤꯅ ꯈ꯭ꯋꯥꯏꯗꯒꯤ ꯇꯣꯞ ꯂꯦꯕꯦꯜꯗ ꯂꯩꯕꯗꯧꯅ ꯇꯧꯋꯤ꯫ ꯑꯗꯣ ꯑꯩ ꯕ꯭ꯔꯦꯁꯦꯁꯁꯨ ꯂꯣꯏꯅ ꯐꯥꯏ꯫ ꯁꯤꯒꯤꯗ ꯐꯪꯗꯕ ꯑꯝꯇ ꯂꯩꯇꯦ꯫ ꯇ꯭ꯔꯤꯠꯃꯦꯟ ꯃꯈꯜ ꯈꯨꯗꯤꯡꯃꯛ, ꯌꯥꯔꯤ, ꯌꯥꯈꯣꯡ, ꯈꯅꯥꯎ ꯂꯣꯏꯅꯃꯛꯀꯤ ꯑꯣꯏꯅ ꯁꯤꯗ ꯂꯣꯏꯅ ꯑꯦꯕꯥꯏꯂꯦꯕꯜ ꯑꯣꯏꯒꯅꯤ꯫ ꯁꯤꯗ ꯁꯔꯚꯤꯁ ꯄꯤꯕꯒꯤ ꯃꯇꯥꯡꯁꯦ ꯄꯨꯡ ꯀꯌꯥꯗꯒꯤ ꯀꯌꯥ ꯐꯥꯎ ꯑꯣꯏꯗꯣꯏꯅꯣ? ꯁꯔꯚꯤꯁꯁꯦ 7:30 ꯃꯣꯔꯅꯤꯡꯗꯒꯤ ꯅꯨꯡꯗꯥꯡꯒꯤ ꯄꯨꯡ 8 ꯐꯥꯎꯕ, 8 PM ꯐꯥꯎꯕ ꯌꯦꯡꯖꯩ꯫ ꯑꯩꯒꯤ ꯑꯣꯏꯅꯗꯤ ꯏꯃꯔꯖꯦꯟꯁꯤꯁꯨ ꯑꯗꯨꯝ ꯂꯧꯋꯦ ꯁꯤꯗ꯫ ꯑꯗꯨꯝ 24 ꯑꯋꯥꯔ ꯁꯔꯚꯤꯁꯅꯦ ꯍꯥꯏꯕ ꯇꯥꯔꯦ ꯁꯤꯒꯤ ꯑꯣꯏꯅ꯫ ꯑꯗꯨ ꯗꯣꯛꯇꯔꯗꯒꯤ ꯑꯩꯅ ꯈꯪꯖꯅꯤꯡꯂꯤꯕꯅ, ꯍꯧꯖꯤꯛꯀꯥꯟꯁꯦ ꯑꯉꯥꯡꯁꯤꯡꯗ ꯍꯥꯏꯗꯤ ꯌꯥꯝ ꯇꯣꯏꯅ ꯌꯥ ꯇꯤꯟ ꯆꯥꯕꯅꯆꯤꯡꯕ, ꯍꯥꯏꯗꯤ ꯍꯣꯕꯅꯆꯤꯡꯕ ꯑꯌꯥꯝꯕꯅ ꯊꯣꯛꯑꯦ ꯍꯥꯏꯖꯔꯤꯕ꯫ ꯃꯁꯤ ꯀꯔꯤ, ꯃꯇꯧ ꯀꯔꯝꯅ ꯑꯣꯏꯔꯛꯄꯅꯣ ꯍꯥꯏꯕꯗꯨ ꯗꯣꯛꯇꯔꯅ ꯁꯝꯂꯞꯅ ꯊꯝꯕꯤꯌꯨ꯫ ꯑꯍꯥꯟꯕꯗ ꯑꯩ ꯍꯥꯏꯒꯦ, ꯁꯤꯁꯤ ꯐꯦꯛꯇꯔ ꯌꯥꯝ ꯌꯥꯝꯃꯦ꯫ ꯍꯥꯟꯅꯒꯤ ꯑꯉꯥꯡꯁꯤꯡꯒ ꯍꯧꯖꯤꯛꯀꯤ ꯖꯦꯅꯦꯔꯦꯁꯟꯁꯤꯒ ꯈꯦꯠꯅꯕ ꯈꯔ ꯂꯩ꯫ ꯃꯔꯨꯑꯣꯏꯅ ꯗꯥꯏꯠꯇ꯫ ꯗꯥꯏꯠꯁꯤ ꯍꯧꯖꯤꯛꯇꯤ ꯌꯥꯝꯅ ꯁ꯭ꯇꯥꯔꯆ, ꯀꯥꯔꯕꯣꯍꯥꯏꯗ꯭ꯔꯦꯠ ꯑꯃꯗꯤ ꯄ꯭ꯔꯣꯁꯦꯁ ꯐꯨꯗꯁꯤꯡꯁꯦ ꯆꯥꯕꯀꯣ꯫ ꯑꯉꯥꯡꯁꯤꯡꯁꯦ ꯍꯧꯖꯤꯛ ꯆꯤꯞ ꯆꯥꯗꯕ ꯂꯩꯇ꯭ꯔꯦ, ꯍꯩ ꯃꯍꯤ ꯊꯛꯇꯕ ꯂꯩꯇ꯭ꯔꯦ, ꯁꯨꯒꯔꯤ ꯑꯥꯏꯇꯦꯝꯁꯤꯡ, ꯀꯦꯟꯗꯤ ꯂꯩꯔꯦ, ꯆꯣꯀ꯭ꯂꯦꯠ ꯂꯩꯔꯦ, ꯁꯤꯒꯨꯝꯕ ꯍꯥꯏꯗꯤ ꯍꯥꯟꯅ ꯆꯤꯟꯖꯥꯛ ꯂꯩꯔꯝꯗꯕ ꯃꯌꯥꯝ ꯍꯧꯖꯤꯛꯇꯤ ꯃꯌꯥꯝ ꯂꯩꯔꯦ꯫ ꯑꯗꯨꯅ ꯁꯤꯁꯤꯡꯁꯤꯅ ꯃꯔꯝ ꯑꯣꯏꯔꯒ ꯁꯤꯁꯦ ꯁ꯭ꯇꯤꯀꯤ ꯑꯣꯏꯌꯦꯕ, ꯅꯞꯄꯦꯕ꯫ ꯑꯗꯨꯅ ꯌꯥꯁꯤꯗ ꯅꯞꯁꯜꯂꯒ ꯑꯉꯥꯡꯁꯤꯡꯁꯦ ꯐꯖꯅ ꯕ꯭ꯔꯁ ꯇꯧꯕꯤꯗꯕꯅ ꯃꯔꯝ ꯑꯣꯏꯔꯒ ꯃꯣꯏꯅ ꯆꯥꯈꯤꯕꯁꯤꯡꯗꯣ ꯁꯦꯡꯗꯣꯛꯄꯤꯔꯒ ꯇꯨꯝꯒꯗꯧꯗꯣ ꯁꯦꯡꯗꯣꯛꯄꯤꯗ꯭ꯔꯦ꯫ ꯑꯗꯨꯅ ꯃꯔꯝ ꯑꯣꯏꯔꯒ ꯑꯊꯨꯝꯕ ꯉꯥꯛꯇꯁꯨ ꯑꯣꯏꯕ, ꯑꯌꯥꯝꯕꯅ ꯑꯊꯨꯝꯕꯁꯨ ꯑꯣꯏ, ꯄ꯭ꯂꯁ ꯁ꯭ꯇꯤꯀꯤꯁꯨ ꯑꯣꯏ, ꯅꯞꯁꯜꯂꯦꯕꯀꯣ꯫ ꯑꯗꯨꯅ ꯃꯔꯝ ꯑꯣꯏꯔꯒ ꯑꯉꯥꯡꯁꯤꯡꯁꯦ ꯍꯧꯖꯤꯛ ꯆꯤꯟꯖꯥꯛꯇꯒꯤꯅꯦ, ꯃꯔꯨꯑꯣꯏꯅ ꯗꯥꯏꯠꯇꯒꯤꯅꯤ꯫ ꯑꯗꯨꯒ ꯃꯥꯒꯤ ꯑꯉꯥꯡꯁꯤꯡꯒꯤ ꯑꯣꯔꯦꯜ ꯍꯥꯏꯖꯤꯟꯁꯤ ꯐꯖꯅ ꯃꯦꯟꯇꯦꯟ ꯇꯧꯕꯤꯗꯕ, ꯃꯃꯥ ꯃꯄꯥ ꯑꯣꯏꯕ ꯄꯦꯔꯦꯟꯁꯁꯤꯡꯅ ꯒꯥꯏꯗ ꯇꯧꯕꯤꯒꯗꯧꯅꯦꯕ꯫ ꯑꯗꯨꯅ ꯄꯦꯔꯦꯟꯁꯁꯤꯡꯅ ꯒꯥꯏꯗ ꯇꯧꯕꯤꯕ ꯑꯃ ꯗꯔꯀꯥꯔ ꯇꯥꯏ꯫ ꯁꯤꯅ ꯃꯔꯝ ꯑꯣꯏꯔꯒꯅꯦ, ꯃꯔꯨꯑꯣꯏꯅ ꯗꯥꯏꯠꯅꯅꯤ ꯍꯥꯏꯕ ꯇꯥꯔꯦ꯫ ꯄꯦꯔꯦꯟꯁꯁꯤꯡꯒꯤ ꯑꯗꯨꯛꯀꯤ ꯃꯇꯤꯛ ꯗꯥꯏꯇ ꯂꯧꯐꯝ ꯊꯣꯛꯑꯦ ꯍꯥꯏꯕꯗꯨꯅꯤ, ꯗꯥꯏꯇ ꯂꯩ ꯍꯥꯏꯕꯗꯨꯅꯤ꯫ ꯃꯥꯅꯦ꯫ ꯌꯥꯁꯤ ꯇꯤꯟ ꯆꯥꯕꯁꯦ, ꯁꯤꯁꯤꯗꯒꯤ ꯉꯥꯛꯊꯣꯛꯅꯕ ꯈ꯭ꯋꯥꯏꯗꯒꯤ ꯑꯔꯥꯏꯕ ꯄꯥꯝꯕꯩꯁꯤ ꯀꯔꯤ ꯑꯣꯏꯗꯣꯏꯅꯣ? ꯌꯥ ꯇꯤꯟ ꯆꯥꯕꯁꯦ ꯉꯥꯛꯊꯣꯛꯅꯕ ꯍꯥꯏꯔꯒꯗꯤ ꯑꯉꯥꯡ ꯑꯣꯏꯔꯤꯉꯩꯗ ꯍꯧꯔꯛꯀꯗꯕꯅꯦꯕ ꯑꯁꯦꯡꯕꯗꯤ꯫ ꯑꯉꯥꯡꯁꯦ ꯆꯍꯤ ꯊꯥ 6 ꯁ꯭ꯋꯥꯏꯗꯒꯤ ꯃꯌꯥ ꯍꯧꯒꯠꯂꯛꯑꯦ꯫ ꯃꯌꯥ ꯊꯤꯟꯒꯠꯄ ꯍꯧꯕꯁꯦ 5.5, 6 ꯁ꯭ꯋꯥꯏꯗ ꯑꯗꯨꯝ ꯍꯧꯔꯛꯑꯦꯀꯣ꯫ ꯑꯗꯣ ꯃꯌꯥꯁꯤꯅ ꯍꯦꯛ ꯑꯩꯈꯣꯏꯅ ꯀꯅꯥꯒꯨꯝꯕ ꯃꯃꯥ ꯈꯔ, ꯍꯥꯏꯗꯤ ꯃꯌꯥꯁꯦ, ꯑꯉꯥꯡꯒꯤ ꯃꯌꯥꯁꯦ ꯊꯦꯡꯉꯨꯔꯗꯤ ꯀꯦꯟꯈꯤꯗ꯭ꯔꯥ, ꯅꯧꯅ ꯍꯧꯒꯠꯂꯛꯏꯕꯅꯤꯅ ꯀꯦꯟꯈꯤꯗ꯭ꯔꯥ ꯈꯣꯠꯈꯤꯗ꯭ꯔꯥ ꯀꯥꯏꯅ ꯌꯥꯝ ꯄꯥꯈꯠꯇꯅ ꯕ꯭ꯔꯁ ꯇꯧꯕꯤꯗꯕ ꯌꯥꯎꯋꯦꯕ꯫ ꯑꯗꯨ ꯇꯧꯒꯅꯨ, ꯍꯥꯏꯗꯤ ꯕ꯭ꯔꯁ ꯃꯁꯥꯅ ꯊꯥ 6ꯇꯒꯤ ꯑꯉꯥꯡꯗꯤ ꯕ꯭ꯔꯁ ꯇꯧꯕꯗꯤ ꯍꯩꯇꯦ꯫ ꯑꯗꯨ ꯑꯣꯏꯕ ꯇꯥꯔꯒꯁꯨ ꯃꯌꯥꯁꯦ ꯍꯦꯛ ꯍꯨꯕ ꯍꯧꯔꯛꯄꯗꯒꯤꯗꯤ ꯃꯃꯥꯁꯤꯡꯁꯤꯅ ꯀ꯭ꯂꯤꯟꯖꯤꯡ ꯇꯧꯕꯤꯒꯗꯧꯅꯤ꯫ ꯀꯔꯤ ꯃꯦꯊꯠꯅ ꯕ꯭ꯔꯁ ꯇꯧꯗ꯭ꯔꯃꯛꯁꯨ ꯑꯩꯈꯣꯏꯒꯤ ꯐꯤꯒꯨꯝꯕ ꯑꯃꯣꯟꯕ, ꯀꯣꯇꯟ ꯅꯠꯇ꯭ꯔꯒ ꯑꯃꯣꯟꯕ ꯄꯣꯠꯁꯛ ꯑꯃ ꯄꯥꯏꯔꯒ ꯃꯥꯒꯤ ꯃꯌꯥꯁꯦ ꯇꯩꯊꯣꯛꯄꯤꯒꯗꯧꯅꯦꯕ꯫ ꯇꯨꯝꯃꯝꯗꯥꯏꯗ ꯑꯣꯏꯒꯦꯔꯥ, ꯃꯥꯒꯤ ꯆꯥꯕ ꯊꯛꯄ ꯄꯟꯕ ꯍꯦꯛ ꯎꯕ ꯂꯩꯗꯅꯀꯣ, ꯑꯗꯨꯒꯨꯝꯕꯁꯤꯡꯗꯣ ꯐꯖꯅ ꯁꯦꯡꯗꯣꯛꯄꯤꯕ, ꯏꯁꯤꯡ ꯇꯣꯏꯅ ꯇꯦꯡꯊꯣꯛꯍꯟꯕ, ꯍꯥꯏꯕꯗꯤ ꯑꯃꯣꯠꯄ ꯂꯩꯖꯟꯍꯟꯗꯕ꯫ ꯃꯔꯨꯑꯣꯏꯅ ꯇꯨꯝꯃꯝꯗꯥꯏꯗ ꯇꯧꯕꯤꯔꯝꯒꯗꯧꯅꯦꯕ꯫ ꯇꯨꯝꯃꯝꯗꯥꯏ ꯃꯇꯝꯁꯤꯗ ꯌꯥꯁꯤꯗ ꯂꯣꯏꯅ ꯁꯦꯡꯗꯣꯛꯄꯤꯈ꯭ꯔꯕ, ꯀꯩꯗꯧꯅꯨꯡꯗ ꯍꯥꯏꯗꯤ ꯑꯩꯈꯣꯏꯒꯤ ꯀꯩꯅꯣꯒꯤ ꯀꯦꯔꯤꯁꯀꯤ ꯄ꯭ꯔꯣꯕ꯭ꯂꯦꯝꯁꯦ, ꯇꯤꯟ ꯆꯥꯕꯒꯤ ꯄ꯭ꯔꯣꯕ꯭ꯂꯦꯝꯁꯦ ꯐꯅ ꯌꯥꯝꯅ ꯁꯣꯜꯕ ꯇꯧꯒꯅꯦꯕ꯫ ꯑꯗꯨꯗꯤ ꯍꯥꯏꯔꯤꯁꯦ ꯅꯪꯗꯤ ꯑꯉꯥꯡ, ꯄꯤꯛꯏꯕ ꯑꯉꯥꯡꯁꯦ ꯆꯍꯤ ꯀꯌꯥꯗꯒꯤ ꯀꯌꯥ ꯐꯥꯎꯒꯤ ꯃꯇꯥꯡꯁꯤꯗ ꯕ꯭ꯔꯁ ꯇꯧꯗ꯭ꯔꯁꯨ ꯌꯥꯕꯒꯤ ꯀꯩꯅꯣꯁꯦ, ꯆꯥꯟꯁꯁꯦ ꯂꯩꯒꯦ? ꯃꯈꯣꯏꯁꯦ ꯆꯍꯤ 2ꯒꯤ ꯃꯃꯥꯡꯁꯤꯗꯤ ꯑꯉꯥꯡꯁꯤꯡꯁꯦ ꯕ꯭ꯔꯁ ꯇꯧꯕ ꯍꯩꯅꯒꯟꯗꯦ, ꯃꯔꯨꯑꯣꯏꯅ ꯃꯁꯥꯅ ꯇꯧꯕ ꯍꯩꯇꯦ꯫ ꯑꯗꯨꯅ ꯃꯃꯥ ꯃꯄꯥꯁꯤꯡꯅ ꯑꯦꯗꯚꯥꯏꯁ ꯇꯧꯕꯤꯕ ꯇꯥꯏ, ꯐꯖꯅ ꯒꯥꯏꯗ ꯇꯧꯕꯤꯕ ꯇꯥꯏ, ꯃꯣꯏꯅ ꯃꯇꯦꯡ ꯄꯥꯡꯕꯤꯕ ꯇꯥꯏ꯫ ꯑꯗꯣ ꯆꯍꯤ 2ꯒꯤ ꯃꯇꯨꯡꯗꯩ ꯃꯣꯏ ꯑꯗꯨꯝ ꯈꯔ ꯈꯔ ꯍꯩꯔꯛꯀꯅꯤ꯫ ꯑꯗꯣ ꯍꯩꯕꯗꯨꯁꯨ ꯃꯃꯥꯁꯤꯡꯅ ꯆꯦꯛꯑꯞ, ꯃꯔꯨꯑꯣꯏꯅ ꯃꯃꯥ, ꯃꯆꯥꯁꯤꯒ ꯅꯛꯅꯔꯤꯁꯦ ꯃꯃꯥꯅꯦꯕꯀꯣ꯫ ꯑꯗꯨꯅ ꯃꯃꯥꯁꯤꯡꯁꯦ ꯌꯥꯝꯅ ꯃꯈꯣꯏꯗ ꯀꯥꯎꯟꯁꯤꯂꯤꯡ ꯄꯤꯕ ꯑꯃ ꯗꯔꯀꯥꯔ ꯇꯥꯔꯤꯕ ꯑꯁꯦꯡꯕꯗꯤ꯫ ꯑꯗꯨꯅ ꯃꯃꯥꯁꯤꯅ ꯑꯉꯥꯡꯁꯤꯡꯁꯦ ꯐꯖꯅ ꯁꯦꯟꯅꯕꯤꯕ ꯑꯃ ꯗꯔꯀꯥꯔ ꯇꯥꯏ꯫ ꯇꯨꯝꯃꯝꯗꯥꯏꯁꯦ, ꯃꯔꯨꯑꯣꯏꯅ ꯕ꯭ꯔꯁꯁꯦ ꯇꯨꯝꯃꯝꯗꯥꯏꯗ ꯇꯧꯒꯗꯧꯅꯤ꯫ ꯑꯩꯈꯣꯏ ꯃꯤ ꯑꯌꯥꯝꯕꯁꯦ ꯑꯌꯨꯛꯇ ꯉꯥꯛꯇ ꯇꯧꯋꯦꯕ꯫ ꯇꯨꯝꯕ ꯍꯧꯒꯠꯂꯛꯑꯒ ꯉꯥꯛꯇ, ꯍꯥꯏꯗꯤ ꯆꯥꯊꯣꯛꯄ ꯂꯣꯏꯈ꯭ꯔꯀꯥꯟꯗ, ꯃꯍꯤꯛꯅ ꯆꯥꯕ ꯂꯣꯏꯈ꯭ꯔꯀꯥꯟꯗ ꯑꯣꯏꯅ ꯕ꯭ꯔꯁ ꯁꯦꯡꯗꯣꯛꯄꯤꯅꯦꯕ꯫ ꯑꯗꯨꯅ ꯇꯨꯝꯃꯝꯗꯥꯏꯗ ꯕ꯭ꯔꯁ ꯇꯧꯒꯗꯕꯅꯦ ꯍꯥꯏꯕꯁꯦ ꯑꯩꯒꯤ ꯁ꯭ꯇꯔꯣꯡ ꯔꯤꯀꯃꯦꯟ ꯍꯥꯏꯇꯥꯔꯦꯅꯦ꯫ ꯃꯌꯥꯝꯁꯤꯗ ꯌꯥꯝ ꯈꯪꯍꯟꯅꯤꯡꯕ, ꯇꯨꯝꯃꯝꯗꯥꯏꯗ ꯑꯣꯏꯅ ꯕ꯭ꯔꯁ ꯇꯧꯔꯒ ꯇꯨꯝꯕꯤꯌꯨ, ꯅꯣꯡꯃꯗ ꯑꯅꯤꯔꯛ ꯕ꯭ꯔꯁ ꯇꯧꯕꯤꯌꯨ ꯍꯥꯏꯕꯁꯦ ꯑꯩꯒꯤ ꯃꯥꯏꯀꯩꯗꯒꯤ ꯗꯣꯛꯇꯔ, ꯐꯣꯡꯗꯣꯛꯆꯔꯤ꯫ ꯀꯩꯅꯣꯅꯦ, ꯌꯥ ꯇꯤꯟ ꯆꯥꯕꯒꯤ ꯀꯩꯅꯣꯁꯦ, ꯃꯈꯜꯁꯦ, ꯇꯥꯏꯞꯁꯦ ꯀꯌꯥꯃꯨꯛ ꯂꯩꯒꯦ? ꯍꯥꯏꯗꯤ ꯃꯥꯒꯤ ꯁꯤꯝꯇꯣꯝ, ꯍꯥꯏꯗꯤ ꯃꯑꯣꯡ ꯃꯈꯜꯁꯦ ꯀꯃꯥꯏꯅ ꯇꯧꯒꯦ ꯍꯥꯏꯕꯗꯣ ꯁꯨꯝ ꯃꯑꯣꯡꯁꯦ ꯃꯌꯥꯝꯗ ꯃꯈꯜꯕꯨꯗꯤ ꯑꯦꯋꯥꯔ ꯑꯣꯏꯅꯕ ꯈꯔ ꯊꯝꯕꯤꯌꯨ꯫ ꯃꯈꯜ ꯌꯥꯝ ꯌꯥꯝꯃꯦꯀꯣ ꯃꯥꯒꯤ ꯃꯑꯣꯡꯁꯦ꯫ ꯑꯗꯨꯕꯨ ꯃꯈꯜ ꯑꯍꯨꯝ ꯊꯣꯛꯅ, ꯃꯔꯨꯑꯣꯏꯅ ꯌꯥ ꯇꯤꯟ ꯆꯥꯕꯁꯦ ꯃꯈꯜ ꯑꯍꯨꯝ ꯊꯣꯛꯏ꯫ ꯍꯥꯏꯗꯤ ꯌꯥꯁꯤꯒꯤ ꯁ꯭ꯃꯨꯠ ꯁꯔꯐꯦꯁꯁꯦ, ꯃꯥꯒꯤ ꯑꯅꯥꯟꯕ ꯁꯔꯨꯛ ꯍꯥꯏꯇꯥꯔꯦ, ꯑꯩꯈꯣꯏꯅ ꯎꯔꯤꯕ ꯌꯥꯒꯤ ꯑꯅꯥꯟꯕ ꯁꯔꯨꯛꯁꯤꯗ ꯆꯥꯕ ꯑꯃ, ꯑꯗꯒꯤ ꯑꯩꯈꯣꯏꯒꯤ ꯌꯥꯁꯦ ꯀꯨꯗꯨꯛ ꯀꯨꯗꯥꯛ ꯅꯥꯏꯗꯅꯀꯣ, ꯍꯥꯏꯗꯤ ꯌꯥꯈꯩꯒꯨꯝꯕꯁꯦ, ꯁꯤꯁꯦ ꯄꯤꯠ ꯑꯦꯟ ꯐꯤꯆꯔ ꯀꯧꯋꯦ, ꯄꯤꯠ ꯑꯦꯟ ꯐꯤꯆꯔ ꯀꯦꯔꯤꯁ ꯀꯧꯋꯦ꯫ ꯑꯗꯨꯒ ꯑꯃꯗꯨꯅ ꯁ꯭ꯃꯨꯠ ꯁꯔꯐꯦꯁ ꯀꯧꯋꯦ꯫ ꯑꯗꯨꯒ ꯔꯨꯠꯇꯒꯤ, ꯃꯥꯒꯤ ꯃꯔꯥꯗꯒꯤ ꯆꯥꯔꯛꯄꯁꯨ ꯂꯩꯌꯦꯕ꯫ ꯁꯤꯁꯤꯅ ꯔꯨꯠ ꯁꯔꯐꯦꯁ ꯀꯦꯔꯤꯁ ꯀꯥꯏꯅ ꯀꯧꯅꯩꯕ꯫ ꯁꯤ ꯃꯈꯜ ꯑꯍꯨꯝꯁꯦ ꯃꯔꯨꯑꯣꯏꯅ ꯂꯩ ꯃꯦꯖꯔꯗ ꯍꯥꯏꯇꯥꯔꯦ꯫ ꯌꯥꯝ ꯅꯨꯡꯉꯥꯏꯖꯩ꯫ ꯃꯈꯥ ꯆꯠꯊꯔꯛꯄ ꯑꯁꯤꯗꯤ, ꯍꯥꯏꯗꯤ ꯍꯧꯖꯤꯛꯀꯥꯟꯁꯤꯗ ꯑꯩꯈꯣꯏꯒꯤ ꯅꯍꯥ ꯍꯧꯒꯠꯂꯛꯏꯕꯁꯦ ꯑꯌꯥꯝꯕꯅꯗꯤ ꯇꯧꯔꯦ, ꯇꯧꯕꯕꯨꯗꯤ, ꯍꯥꯏꯗꯤ ꯇꯂꯞꯀꯨꯝꯕ, ꯍꯥꯏꯗꯤ ꯒꯨꯠꯈꯥꯅꯆꯤꯡꯕ, ꯀ꯭ꯋꯥꯒꯨꯝꯕ ꯆꯥꯕꯁꯦ, ꯁꯤꯅ ꯐꯩ ꯐꯠꯇꯦꯕꯨꯗꯤ ꯂꯣꯏꯅ ꯈꯪꯅꯔꯤꯅꯦ꯫ ꯑꯗꯨ ꯈꯪꯉꯒꯁꯨ ꯑꯗꯨꯝ ꯆꯥꯁꯤꯜꯂꯦ꯫ ꯑꯗꯣ ꯁꯤꯒꯤ ꯑꯃꯥꯡꯕꯁꯤꯁꯨ ꯁꯤꯁꯇꯔꯅ ꯉꯁꯤꯒꯤ ꯈꯨꯗꯣꯡꯆꯥꯕ ꯑꯁꯤ ꯂꯧꯕꯤꯔꯒ ꯊꯝꯕꯤꯌꯨ ꯃꯌꯥꯝ꯫ ꯊꯥꯒꯠꯆꯔꯤ꯫ ꯑꯗꯨ ꯀꯣꯏꯁꯟꯗꯨꯒꯤꯗꯃꯛ ꯌꯥꯝ ꯊꯥꯒꯠꯄ ꯐꯣꯡꯗꯣꯛꯆꯔꯤ꯫ ꯑꯩꯒꯤ ꯃꯥꯏꯀꯩꯗꯁꯨ ꯃꯔꯨꯑꯣꯏꯅ ꯌꯨꯠꯁꯤꯡ ꯀꯣ, ꯍꯥꯏꯕꯗꯤ ꯌꯨꯠꯇ ꯅꯠꯇꯦ, ꯑꯉꯥꯡ ꯇꯤꯟꯑꯦꯖꯔꯁꯤꯡꯗꯒꯤ ꯐꯥꯎ ꯆꯍꯤ 13, 14ꯗꯒꯤ ꯐꯥꯎ ꯆꯥꯕ ꯍꯧꯅꯔꯦꯕ꯫ ꯍꯥꯏꯗꯤ ꯂꯥꯏꯔꯤꯛ ꯇꯝꯃꯒ ꯂꯩꯈꯤꯕꯅ ꯑꯃꯅꯤ, ꯅꯠꯇꯕꯗ ꯆꯨꯔꯨꯞ ꯊꯛꯄ ꯐꯥꯎ ꯌꯥꯎꯔꯤꯕ ꯑꯉꯥꯡꯁꯤꯡꯁꯦ꯫ ꯑꯗꯨꯅ ꯑꯩꯈꯣꯏꯅ ꯑꯌꯥꯝꯕ ꯈꯪꯒꯗꯕꯁꯦ, ꯁꯤꯒꯤ ꯃꯇꯥꯡꯗ ꯑꯦꯋꯦꯌꯔ ꯄꯤꯕꯤꯕ ꯑꯃ ꯗꯔꯀꯥꯔ ꯇꯥꯏ, ꯃꯤꯁꯤꯡꯗ ꯈꯪꯍꯟꯕ, ꯑꯦꯋꯥꯔꯅꯦꯁ ꯄꯤꯕ ꯑꯃ ꯗꯔꯀꯥꯔ ꯇꯥꯏ꯫ ꯍꯥꯏꯗꯤ ꯅꯣ ꯇꯣꯕꯦꯀꯣ ꯗꯦ ꯀꯥꯏꯅ, ꯄꯥꯡꯊꯣꯛꯏꯕ ꯇꯣꯕꯦꯀꯣ ꯗꯦ ꯀꯥꯏꯅ ꯂꯩꯔꯤꯕꯁꯤ ꯃꯔꯝ ꯂꯩꯕꯒꯤꯅꯦꯕ꯫ ꯇꯣꯕꯦꯀꯣꯁꯤꯗ ꯅꯤꯀꯣꯇꯤꯟ ꯀꯧꯕ ꯑꯃ ꯌꯥꯎꯋꯦꯕ꯫ ꯁꯤꯒꯤ ꯅꯤꯀꯣꯇꯤꯟꯁꯤꯅ ꯍꯛꯆꯥꯡꯁꯤꯗ ꯑꯗꯨꯛꯀꯤ ꯃꯇꯤꯛ ꯁꯣꯛꯍꯜꯂꯦꯕ꯫ ꯑꯗꯣ ꯁꯤ ꯅꯤꯀꯣꯇꯤꯟꯁꯤꯗꯤ ꯗꯥꯏꯔꯦꯛ ꯑꯩꯈꯣꯏꯅ ꯅꯤꯁꯥ ꯑꯃ ꯆꯥꯕ ꯃꯇꯝꯗ ꯑꯦꯗꯤꯛꯁꯟ ꯂꯩꯔꯤꯁꯦ ꯀꯩꯒꯤꯅꯣ ꯍꯥꯏ ꯀꯥꯟꯗ ꯁꯤꯒꯤ ꯅꯤꯀꯣꯇꯤꯟꯁꯦ ꯌꯥꯎꯕꯒꯤꯅꯦꯕ꯫ ꯅꯤꯀꯣꯇꯤꯟꯁꯤꯅ ꯗꯥꯏꯔꯦꯛ ꯅꯔꯚꯁ ꯁꯤꯁꯇꯦꯝꯗ ꯏꯐꯦꯛ ꯇꯧꯋꯦꯕ꯫ ꯅꯔꯚꯁ ꯁꯤꯁꯇꯦꯝꯗ ꯁꯦꯜꯁꯤꯗꯀꯣ, ꯗꯥꯏꯔꯦꯛ ꯕ꯭ꯔꯦꯟꯁꯤꯗ ꯃꯥ ꯄꯥꯟꯍꯜꯂꯦ꯫ ꯅꯝꯕꯔ 4 ꯆꯥꯕ ꯃꯤ ꯍꯥꯏꯔ ꯁꯝꯅ ꯍꯥꯏꯔꯀꯥꯟꯗ ꯃꯣꯏꯁꯨ ꯅꯔꯚꯁ ꯁꯤꯁꯇꯦꯝꯗ ꯑꯦꯇꯦꯛ ꯇꯧꯔꯤꯅꯤ꯫ ꯁꯨꯃꯥꯏꯅ ꯍꯤꯗꯥꯛꯁꯤꯗꯁꯨ ꯅꯤꯀꯣꯇꯤꯟ ꯀꯧꯕ ꯑꯃ ꯌꯥꯎꯔꯤꯕ꯫ ꯑꯗꯨꯅ ꯁꯤꯁꯤꯅ ꯃꯈꯣꯏꯗ ꯍꯦꯕꯤꯠꯁ ꯑꯃ ꯑꯣꯏꯍꯜꯂꯒ ꯐꯠꯇꯕ ꯑꯣꯏꯍꯜꯂꯤ꯫ ꯁꯤꯒꯤ ꯃꯥꯡꯖꯕ ꯍꯥꯏꯔꯒꯗꯤ ꯑꯗꯨꯛꯀꯤ ꯃꯇꯤꯛ ꯃꯥꯡꯖꯕ ꯌꯥꯝꯈ꯭ꯔꯦ꯫ ꯑꯗꯣ ꯈꯔ ꯍꯥꯏꯔꯒꯦ ꯍꯥꯏ ꯀꯥꯟꯗ, ꯑꯩꯈꯣꯏꯒꯤ ꯌꯥꯔꯤꯁꯦ, ꯌꯥꯔꯤꯁꯤꯒꯤ ꯁꯤꯊꯕ, ꯈꯩꯅꯤ ꯆꯥꯕ ꯃꯤ, ꯁꯝꯅ ꯍꯥꯏꯔꯀꯥꯟꯗ ꯈꯩꯅꯤ ꯆꯥꯔꯦ, ꯈꯩꯅꯤꯁꯦ ꯎꯝꯃꯦ ꯌꯥꯔꯤꯗꯀꯣ, ꯊꯝꯃꯦ꯫ ꯑꯗꯨꯅ ꯃꯥꯒꯤ ꯑꯗꯨꯒꯤ ꯃꯐꯝꯁꯤꯡꯗꯣ ꯌꯥꯔꯤꯁꯦ ꯂꯣꯏꯅ ꯆꯠꯊꯔꯛꯀꯅꯤ, ꯁꯤꯊꯔꯛꯀꯅꯦꯕ꯫ ꯑꯩꯈꯣꯏꯒꯤ ꯌꯥꯁꯤꯗ ꯐꯥꯔꯤꯁꯦ ꯁꯔꯨꯒ ꯌꯥꯔꯤꯒꯅ ꯐꯥꯔꯤꯅꯦꯕ ꯌꯥꯁꯦ꯫ ꯃꯥꯒꯤ ꯌꯥꯔꯤꯁꯦ ꯁꯤꯊꯕ ꯇꯥꯔꯒꯗꯤ ꯌꯥꯁꯦ ꯅꯣꯝꯃꯛꯑꯅꯤ꯫ ꯃꯥ ꯉꯥꯛꯄꯤꯅꯕ ꯂꯩꯇ꯭ꯔꯕꯅꯤꯅ, ꯅꯣꯝꯃꯛꯑꯕꯅꯤꯅ ꯃꯥꯒꯤ ꯌꯥꯔꯤꯒꯤ ꯄ꯭ꯔꯣꯕ꯭ꯂꯦꯝ ꯃꯌꯥꯝ ꯂꯥꯛꯑꯅꯤ, ꯑꯗꯒꯤ ꯅꯥꯏ ꯆꯥꯕ ꯈꯣꯠꯄ ꯃꯌꯥꯝ ꯂꯥꯛꯑꯅꯤ꯫ ꯑꯗꯨ ꯑꯣꯔꯦꯜ ꯀꯦꯟꯁꯔ, ꯏꯚꯟ ꯑꯣꯔꯦꯜ ꯀꯦꯟꯁꯔꯁꯤꯗ ꯇꯣꯕꯦꯀꯣ ꯁꯤꯖꯤꯟꯅꯕꯁꯤꯅ ꯑꯗꯨꯛꯀꯤ ꯃꯇꯤꯛ ꯃꯇꯦꯡ ꯄꯥꯡꯉꯦꯕ꯫ ꯍꯥꯏꯕꯗꯤ ꯇꯣꯕꯦꯀꯣꯅ ꯀꯦꯟꯁꯔ ꯊꯣꯛꯍꯜꯂꯤ ꯍꯥꯏꯕ ꯅꯠꯇꯦꯕ꯫ ꯃꯤꯁꯤꯡꯁꯤꯅ ꯂꯥꯟꯅ ꯈꯟꯅꯕ ꯑꯃ ꯌꯥꯎꯔꯤ, ꯇꯣꯕꯦꯀꯣ ꯆꯥꯔꯒ ꯀꯦꯟꯁꯔ ꯊꯣꯛꯍꯜꯂꯤꯅ꯫ ꯑꯗꯨ ꯍꯥꯏꯕ ꯅꯠꯇꯦꯕ꯫ ꯑꯁꯦꯡꯕꯗꯤ ꯀꯦꯟꯁꯔꯗ ꯃꯇꯦꯡ ꯄꯥꯡꯉꯦ ꯍꯥꯏꯕꯅꯦꯕ꯫ ꯇꯣꯕꯦꯀꯣ ꯌꯨꯖꯔꯁꯤꯡꯁꯦ ꯀꯦꯟꯁꯔ ꯇꯧꯕ ꯃꯇꯝꯗ ꯇꯣꯕꯦꯀꯣꯁꯤꯅ ꯍꯦꯟꯅ ꯃꯇꯦꯡ ꯄꯥꯡꯁꯟꯕ ꯑꯃ ꯑꯣꯏꯍꯟꯕꯗꯣ ꯑꯗꯨ ꯑꯣꯏꯌꯦꯕ꯫ ꯑꯗꯨꯅ ꯌꯥꯔꯤꯗ ꯁꯣꯛꯍꯜꯂꯤ, ꯌꯥꯗ ꯁꯣꯛꯍꯜꯂꯤ, ꯑꯃꯥꯡꯕꯒꯤ ꯑꯃꯥꯡꯕ ꯉꯥꯛꯇꯅꯦ ꯍꯥꯏꯇꯥꯔꯦ꯫ ꯃꯐꯝ ꯑꯁꯤꯗ ꯂꯥꯛꯏꯁꯦ, ꯄꯦꯁꯦꯟꯁꯤꯡꯁꯦ ꯆꯍꯤ ꯀꯌꯥꯗꯒꯤ ꯀꯌꯥ ꯐꯥꯎꯒꯤ ꯆꯥꯡꯅ ꯍꯦꯟꯅ ꯂꯥꯛꯀꯦ ꯍꯥꯏꯕꯗꯨꯁꯨ ꯊꯝꯕꯤꯌꯨ꯫ ꯑꯅꯝꯕꯅ ꯑꯉꯥꯡꯁꯤꯡ ꯂꯥꯛꯑꯦ꯫ ꯑꯉꯥꯡꯁꯤꯡꯁꯦ ꯍꯧꯖꯤꯛ, ꯍꯥꯟꯅꯗꯤ ꯑꯩꯈꯣꯏ ꯃꯇꯝꯗꯗꯤ ꯑꯉꯥꯡꯁꯦ ꯏꯁꯥꯅ ꯁꯠꯆꯔꯝꯃꯦꯀꯣ ꯌꯥꯒꯁꯦ꯫ ꯍꯧꯖꯤꯛꯇꯤ ꯗꯣꯛꯇꯔ ꯌꯧꯗ꯭ꯔꯗꯤ ꯌꯥꯗ꯭ꯔꯦꯕ꯫ ꯑꯉꯥꯡꯁꯤꯡꯁꯦ ꯃꯌꯥ ꯁꯠꯄ ꯈꯣꯠꯄ ꯃꯈꯣꯏꯗ ꯑꯀꯤꯕ ꯂꯩꯔꯦꯕ ꯃꯁꯥꯗꯁꯨ꯫ ꯑꯗꯨꯒ ꯇꯤꯟ ꯆꯥꯕꯒꯤ ꯆꯥꯡꯁꯤꯁꯨ ꯑꯉꯥꯡꯁꯦ ꯍꯧꯖꯤꯛ ꯌꯥꯝ ꯍꯦꯜꯂꯦ, ꯑꯩꯅ ꯍꯥꯏꯗꯨꯅꯦ ꯉꯁꯥꯏ ꯗꯥꯏꯠꯇꯒꯤꯅꯦꯅ꯫ ꯑꯗꯨꯅ ꯃꯣꯏꯒꯤ ꯆꯥꯡꯁꯦ ꯑꯉꯥꯡ ꯃꯆꯥ ꯆꯍꯤ 10ꯒꯤ ꯃꯈꯥꯁꯦ ꯁꯤꯁꯤꯅ ꯑꯌꯥꯝꯕ ꯂꯥꯛꯑꯦ꯫ ꯑꯗꯣ ꯃꯈꯥ ꯆꯠꯊꯔꯛꯄꯅꯦ ꯗꯣꯛꯇꯔ, ꯑꯩꯅ ꯈꯪꯖꯅꯤꯡꯂꯤꯕꯁꯤꯅ ꯀꯩꯅꯣꯅꯤ, ꯄꯦꯁꯦꯟꯁꯤꯡꯒꯤ ꯃꯔꯛꯇ ꯍꯥꯏꯗꯤ ꯃꯤꯁꯀꯟꯁꯦꯞ ꯂꯩꯕ ꯑꯃ ꯍꯦꯛ ꯊꯦꯡꯅꯖꯩ, ꯍꯥꯏꯗꯤ ꯌꯥ ꯆꯤꯛꯄ ꯂꯩꯔꯒꯗꯤ ꯐꯥꯔꯃꯥꯁꯤꯗ ꯍꯦꯛ ꯆꯠꯂꯒ ꯇꯦꯕ꯭ꯂꯦꯠ ꯑꯃ ꯆꯥꯁꯤꯟꯕꯒꯨꯝꯕꯀꯣ, ꯍꯥꯏꯗꯤ ꯗꯣꯛꯇꯔ ꯇꯥꯟꯅꯗꯕꯤꯗ, ꯑꯗꯨꯒꯤ ꯃꯇꯨꯡꯗ ꯍꯦꯛꯇ ꯈꯩꯅꯤꯒꯨꯝꯕ ꯍꯥꯞꯆꯤꯜꯂꯒ ꯐꯩ ꯍꯥꯏꯕꯒꯨꯝꯕ ꯁꯨꯝꯕꯒꯤ ꯍꯥꯏꯗꯤ ꯑꯥꯏꯗꯤꯌꯣꯂꯣꯖꯤꯁꯦ꯫ ꯑꯥꯏꯗꯤꯌꯣꯂꯣꯖꯤꯁꯦ ꯈꯤꯇꯪ ꯊꯝꯕꯤꯌꯨ ꯁꯤ ꯃꯇꯥꯡꯗ꯫ ꯁꯤꯒꯤ ꯃꯤꯠꯁ ꯑꯦꯟ ꯃꯤꯁꯀꯣꯟꯁꯦꯞꯁꯟꯁꯦ ꯑꯩꯅꯁꯨ ꯃꯌꯥꯝꯗ ꯅꯍꯥꯟꯗꯩ ꯈꯪꯍꯟꯅꯤꯡꯉꯒ ꯂꯩꯕ ꯄꯣꯠꯅꯦꯕ꯫ ꯑꯅꯝꯕ ꯄꯦꯁꯦꯟ ꯂꯥꯛꯑꯦ, ꯍꯥꯏꯗꯤ, "ꯗꯣꯛꯇꯔ, ꯑꯩꯁꯤꯕꯨ ꯌꯥ ꯁꯠꯇꯕꯗꯤ ꯌꯥꯗ꯭ꯔꯕ ꯌꯥꯁꯦ", ꯑꯗꯨꯒ ꯑꯗꯨꯝ ꯄꯣꯝꯃꯁꯨ ꯊꯝꯖꯟꯕ ꯃꯣꯏꯁꯦ, ꯍꯤꯗꯥꯛ ꯆꯥꯁꯜꯂꯒ ꯁꯠꯂꯨꯕꯗ ꯀꯦꯟꯁꯔ ꯇꯥꯏ ꯍꯥꯏꯔꯤ, ꯁꯤ ꯍꯥꯏꯔꯤ, ꯅꯠꯇ꯭ꯔꯒ ꯑꯗꯨꯅꯤ ꯍꯥꯏꯅ ꯁꯨꯃꯥꯏꯅ ꯃꯌꯥꯝ ꯑꯃ ꯋꯥꯈꯜꯁꯦ ꯍꯥꯏꯗꯤ ꯂꯥꯟꯅ ꯈꯜꯂꯒꯀꯣ, ꯃꯁꯥꯒꯤ ꯑꯅꯥꯕꯗꯣ ꯐꯨꯝꯖꯜꯂꯒ ꯊꯝꯕ, ꯁꯨꯝꯕ ꯃꯌꯥꯝ ꯂꯩꯔꯤ꯫ ꯑꯗꯨꯗꯣ ꯀꯩꯝꯇ ꯌꯥ ꯁꯠꯄꯅ ꯅꯠꯇ꯭ꯔꯒ ꯑꯗꯨꯅ ꯍꯥꯏꯅ ꯀꯦꯟꯁꯔ ꯊꯣꯛꯍꯟꯕ ꯅꯠꯇꯦ, ꯁꯤꯕ ꯅꯠꯇꯦ꯫ ꯃꯥ ꯍꯥꯟꯅꯗꯒꯤ ꯂꯥꯏꯅꯥ ꯂꯩꯔꯝꯃꯕ ꯃꯤꯁꯛ ꯑꯃꯅꯦꯕ꯫ ꯑꯗꯨꯕꯨ ꯌꯥꯗꯨ ꯁꯠꯂꯨꯕꯗꯒꯤ ꯑꯦꯛꯁꯤꯗꯦꯟꯇꯦꯜꯂꯤ ꯈꯪꯉꯛꯄ ꯍꯥꯏꯇꯥꯔꯦ ꯃꯇꯝꯗꯨꯗ꯫ ꯑꯗꯒꯤ ꯌꯥꯁꯦ ꯇꯤꯟ ꯆꯥꯗꯅ ꯅꯥꯔꯦ, ꯆꯤꯛꯑꯦꯅ ꯂꯩꯔꯦ, ꯑꯗꯨꯒ ꯈꯩꯅꯤ ꯃꯐꯝꯗ ꯍꯥꯞꯆꯟꯕꯒꯨꯝꯕ꯫ ꯑꯗꯨ ꯈꯩꯅꯤꯁꯤꯗ ꯅꯤꯀꯣꯇꯤꯟ ꯌꯥꯎꯋꯦ, ꯑꯩ ꯉꯁꯥꯏꯅ ꯍꯥꯏꯈ꯭ꯔꯦ꯫ ꯅꯤꯀꯣꯇꯤꯟꯁꯤꯅ ꯉꯥꯏꯍꯥꯛꯇꯪ ꯃꯥꯒꯤ ꯅꯥꯕꯗꯣ ꯇꯦꯝꯄꯣꯔꯔꯤꯂꯤ, ꯍꯥꯏꯗꯤ ꯃꯇꯝ ꯈꯔꯒꯤ ꯔꯤꯂꯦꯛꯁꯇꯤ ꯑꯣꯏꯍꯜꯂꯦꯕ꯫ ꯃꯔꯝꯗꯤ ꯃꯥ ꯁꯦꯟꯇ꯭ꯔꯦꯜ ꯅꯔꯚꯁ ꯁꯤꯁꯇꯦꯝ ꯆꯠꯂꯤꯅꯤꯗꯅꯀꯣ꯫ ꯑꯗꯨꯒ ꯑꯗꯨꯅ ꯐꯍꯟꯕꯗꯤ ꯅꯠꯇꯦ, ꯁꯥꯊꯤꯕ ꯑꯃ ꯑꯣꯏꯍꯜꯂꯤꯅꯦꯕ, ꯇꯣꯛꯁꯤꯛ ꯑꯣꯏꯍꯜꯂꯤꯅꯦꯕ ꯍꯦꯟꯅ꯫ ꯑꯗꯨ ꯁꯤꯒꯤ ꯋꯥꯈꯜꯂꯣꯟꯁꯤꯃ ꯑꯔꯥꯟꯕꯅꯤ꯫ ꯑꯗꯨꯃ ꯂꯩꯔꯦ꯫ ꯑꯗꯒꯤ ꯃꯌꯥ ꯇꯤꯟ ꯆꯥꯕꯁꯦ, ꯃꯔꯨꯑꯣꯏꯅ ꯃꯌꯥ ꯇꯤꯟ ꯆꯥꯔꯤꯁꯦ ꯑꯩꯈꯣꯏꯒꯤ ꯑꯊꯨꯝꯕ ꯆꯣꯀ꯭ꯂꯦꯠ ꯆꯥꯕꯅ ꯑꯣꯏꯔꯤꯅꯤ ꯑꯉꯥꯡꯁꯤꯡꯗ ꯍꯥꯏꯕ꯫ ꯁꯤꯁꯤ ꯅꯠꯇꯦꯕ꯫ ꯑꯁꯦꯡꯕꯗꯤ ꯆꯥꯅꯤꯡꯕ ꯆꯤꯟꯖꯥꯛ ꯆꯥꯎ, ꯍꯣꯏ, ꯁꯨꯒꯔꯤ ꯐꯨꯗꯁꯤꯡꯁꯤꯅ ꯅꯠꯇ꯭ꯔꯒ ꯁ꯭ꯇꯤꯀꯤ ꯐꯨꯗꯅ ꯍꯦꯟꯍꯜꯂꯤ, ꯃꯇꯦꯡ ꯄꯥꯡꯍꯜꯂꯤ ꯍꯥꯏꯕꯩ ꯋꯥꯅꯦ꯫ ꯆꯥꯎ, ꯆꯥꯅꯤꯡꯕ ꯆꯥꯎ, ꯑꯗꯨꯕꯨ ꯃꯈꯣꯏꯗ ꯀꯩ ꯍꯥꯏꯅꯤ, ꯕ꯭ꯔꯁ ꯐꯖꯅ, ꯋꯦꯜ ꯕ꯭ꯔꯁ ꯇꯧꯕꯤꯕ, ꯐ꯭ꯂꯣꯁꯀ ꯁꯦꯡꯗꯣꯛꯄꯤꯕ, ꯁꯨꯃꯥꯏꯅ ꯐ꯭ꯂꯣꯁ ꯑꯅ ꯂꯩꯀꯣ, ꯕ꯭ꯔꯁ ꯅꯠꯇꯕ ꯇꯣꯉꯥꯟꯅ ꯌꯥꯒꯤ ꯃꯔꯛꯁꯤꯡ ꯑꯗꯨꯒ ꯗꯣꯛꯇꯔ, ꯃꯈꯥ ꯆꯠꯊꯔꯛꯄ ꯑꯣꯏꯅ ꯑꯉꯥꯡꯁꯤꯡꯗ ꯍꯥꯏꯗꯤ ꯅꯣꯔꯃꯦꯜ ꯆꯨꯝꯅ ꯂꯩꯕ ꯀꯥꯟꯗ ꯏ ꯊꯣꯛꯄ, ꯌꯥꯔꯤꯗ ꯏ ꯊꯣꯛꯄꯒꯨꯝꯕ ꯂꯩꯌꯦ, ꯁꯤꯁꯤ ꯀꯩ ꯋꯥꯠꯄꯒꯤꯅꯣ, ꯀꯃꯥꯏꯅ ꯇꯧꯕꯅꯣ ꯍꯥꯏꯕꯗꯨꯁꯨ ꯊꯝꯕꯤꯌꯨ꯫ ꯑꯣ, ꯑꯁꯤꯁꯤꯁꯨ ꯌꯥꯏ, ꯌꯥꯝ ꯐꯖꯕ ꯀꯣꯏꯁꯟꯅꯤ꯫ ꯌꯥꯔꯤꯗ ꯏ ꯊꯣꯛꯄꯁꯦ ꯃꯤꯁꯤꯡꯅ ꯑꯗꯨꯝ ꯅꯣꯔꯃꯦꯜꯅꯤꯅ ꯈꯟꯅꯩꯌꯦꯕ꯫ ꯌꯥꯔꯤꯗ ꯏ ꯊꯣꯛꯄꯁꯤ ꯂꯥꯏꯅ ꯈꯟꯕ ꯌꯥꯕꯁꯨ ꯂꯩ, ꯂꯨꯅ ꯈꯟꯕ ꯌꯥꯕꯁꯨ ꯂꯩꯌꯦꯕ꯫ ꯑꯗꯩ ꯈꯪꯗꯗꯅ ꯀꯦꯟꯁꯔ ꯑꯣꯏꯔꯝꯕꯁꯨ ꯂꯩ꯫ ꯑꯩꯈꯣꯏꯒꯤ ꯕ꯭ꯂꯗ ꯀꯦꯟꯁꯔꯁꯤꯀꯣ, ꯕ꯭ꯂꯤꯗꯤꯡ ꯂꯥꯛꯏ, ꯑꯗꯒꯤ ꯅꯠꯇꯕꯗ ꯃꯥꯒꯤ ꯃꯌꯥ ꯐꯖꯅ ꯁꯦꯡꯗꯕꯗꯒꯤ ꯑꯃꯣꯠꯄ ꯂꯩꯁꯟꯕꯗꯒꯤ ꯏꯟꯐꯦꯛꯁꯟ, ꯍꯥꯏꯗꯤ ꯃꯥꯒꯤ ꯏꯟꯐ꯭ꯂꯦꯃꯦꯁꯟ ꯄꯣꯝꯃꯒ ꯍꯥꯏꯇꯥꯔꯦꯅꯦ, ꯕ꯭ꯔꯁ ꯇꯧꯕ ꯈꯨꯗꯤꯡꯒꯤ, ꯊꯦꯡꯕ ꯈꯨꯗꯤꯡꯒꯤ ꯂꯥꯛꯏ꯫ ꯑꯗꯣ ꯃꯥꯅ ꯃꯈꯜ ꯌꯥꯝꯈ꯭ꯔꯦ, ꯍꯥꯏꯗꯤ ꯃꯥꯒꯤ ꯚꯤꯇꯥꯃꯤꯟ ꯁꯤ ꯋꯥꯠꯄꯗꯒꯤ ꯁ꯭ꯀꯔꯕꯤ ꯀꯥꯏꯅ ꯂꯩꯔꯤꯁꯦ, ꯁꯤꯁꯦ ꯃꯥꯏ ꯃꯈꯜ ꯌꯥꯝꯃꯦ꯫ ꯑꯗꯨꯅ ꯗꯦꯟꯇꯤꯁ ꯑꯝꯗ ꯆꯠꯂꯒ ꯐꯖꯅ ꯈꯪꯗꯣꯛꯄꯤꯒꯗꯧꯅꯦꯕ, ꯕ꯭ꯂꯤꯗꯤꯡ ꯂꯥꯛꯏꯁꯦ ꯀꯩꯅꯣ, ꯂꯩꯊꯣꯛꯄꯒꯤ, ꯍꯥꯏꯗꯤ ꯑꯗꯨꯝ ꯅꯣꯔꯃꯦꯜꯅꯤꯅ ꯈꯟꯗꯣꯛꯄꯁꯤ ꯌꯥꯗꯕ ꯇꯟꯖꯥ ꯂꯥꯛꯑꯦꯕꯀꯣ꯫ ꯑꯗꯨꯃꯥꯏꯅ ꯆꯦꯛ ꯇꯧꯊꯣꯛꯄꯤꯕ ꯗꯔꯀꯥꯔ ꯇꯥꯏ꯫ ꯐꯦꯛꯇꯔ ꯌꯥꯝ ꯌꯥꯝꯃꯦ ꯍꯥꯏꯇꯥꯔꯦꯀꯣ꯫ ꯗꯣꯛꯇꯔ, ꯑꯩꯈꯣꯏꯅ ꯂꯩꯔꯤꯕ ꯃꯐꯝ ꯑꯁꯤ ꯂꯤꯂꯣꯡꯒꯤ, ꯍꯥꯏꯕꯗꯤ ꯎꯁꯣꯏꯄꯣꯛꯄꯤꯗꯩꯗꯤ ꯑꯩꯈꯣꯏ ꯂꯥꯛꯄꯗ, ꯑꯩꯈꯣꯏ ꯂꯤꯂꯣꯡ ꯕꯨꯂꯦꯇꯤꯟ ꯇꯤꯝꯅ ꯂꯥꯛꯄ ꯃꯇꯝꯗ ꯎꯁꯣꯏꯄꯣꯛꯄꯤꯗꯩꯗꯤ ꯆꯪꯁꯤꯜꯂꯛꯑꯦ꯫ ꯑꯗꯨꯒ ꯑꯦꯔꯤꯌꯥꯁꯤ ꯑꯝꯇ ꯁꯨꯒꯥꯏꯅ ꯗꯣꯛꯇꯔꯅ ꯊꯝꯕꯤꯌꯨ꯫ ꯑꯦꯔꯤꯌꯥꯁꯦ ꯑꯁꯣꯝ ꯃꯦꯟ ꯔꯣꯗꯇꯒꯤ ꯂꯥꯛꯑꯒꯅ ꯎꯁꯣꯏꯄꯣꯛꯄꯤ ꯂꯥꯏꯟꯗꯨꯗ ꯑꯗꯨꯝ ꯆꯪꯉꯛꯑꯒ ꯁ꯭ꯇ꯭ꯔꯦꯠꯇ ꯑꯗꯨꯝ ꯕ꯭ꯔꯤꯖ ꯑꯃ, ꯑꯥꯏꯔꯟ ꯕ꯭ꯔꯤꯖ ꯑꯃ ꯂꯩꯁꯦ, ꯁꯤꯒꯤ ꯍꯦꯛ ꯈꯤꯇꯪ ꯆꯠꯂꯒ ꯑꯗꯨꯝ ꯂꯩꯔꯦ꯫ ꯍꯥꯏꯕꯗꯤ ꯑꯦꯛꯖꯦꯛꯇꯤ ꯍꯥꯏꯔꯒꯗꯤ ꯂꯤꯂꯣꯡ ꯎꯕꯥꯛꯊꯣꯡ, ꯍꯥꯟꯅ ꯎꯕꯥꯛꯊꯣꯡ ꯑꯅ ꯈꯪꯅꯩ, ꯎꯕꯥꯛꯊꯣꯡꯒꯤ ꯆꯤꯡꯈꯝ ꯃꯈꯥ ꯍꯥꯏꯇꯥꯔꯦ꯫ ꯎꯕꯥꯛꯊꯣꯡ ꯊꯣꯡꯗꯩ ꯈꯤꯇꯪ ꯂꯥꯛꯑꯒ ꯂꯩꯕꯅꯦ꯫ ꯎꯕꯥꯛꯊꯣꯡ ꯆꯤꯡꯈꯝ ꯃꯈꯥꯗꯒꯤ ꯈꯤꯇꯪ ꯍꯥꯏꯊꯔꯒ ꯂꯩꯔꯦ ꯍꯥꯏꯕꯅꯦ꯫ ꯍꯥꯏꯗꯤ DP dental clinic. ꯑꯩꯈꯣꯏꯒꯤ ꯃꯥꯏꯀꯩꯗꯒꯤꯁꯨ ꯌꯥꯝꯅ ꯅꯨꯡꯉꯥꯏꯕ ꯑꯗꯨ ꯐꯣꯡꯗꯣꯛꯆꯔꯤ꯫ ꯉꯁꯤꯒꯤꯗꯤ ꯃꯇꯥꯡ ꯑꯁꯤꯗ ꯂꯣꯏꯁꯤꯟꯕꯒꯤ ꯇꯥꯟꯖꯥ ꯑꯗꯨ ꯂꯧꯖꯒꯦ꯫ ꯗꯣꯛꯇꯔ DP ꯔꯃꯤꯖꯥꯟꯕꯨ ꯑꯃꯨꯛ ꯍꯟꯅꯁꯨ ꯇꯔꯥꯝꯅ ꯑꯣꯛꯆꯔꯤ꯫ ꯉꯁꯤꯒꯤꯗꯤ ꯂꯤꯂꯣꯡ ꯕꯨꯂꯦꯇꯤꯟꯁꯨ ꯑꯃꯨꯛ ꯍꯟꯅ ꯑꯩꯅ ꯊꯥꯒꯠꯄ ꯐꯣꯡꯗꯣꯛꯆꯔꯤ꯫ Thank you.